ꯏꯀꯥꯏ ꯈꯨꯝꯅꯅꯤꯡꯉꯥꯏ ꯑꯣꯏꯔꯤꯕ ꯌꯨꯝꯅꯥꯝ ꯈꯦꯝꯆꯥꯟ, ꯆꯤꯐ ꯃꯤꯅꯤꯁꯇꯔ ꯑꯣꯐ ꯃꯅꯤꯄꯨꯔ, ꯑꯁꯥꯝꯗ ꯚꯣꯠ ꯈꯣꯝꯕ ꯂꯥꯛꯀꯅꯤ ꯍꯥꯏꯅ ꯇꯥꯏ꯫ ꯃꯍꯥꯛꯅ ꯂꯥꯛꯀꯗꯧꯔꯤꯕ ꯚꯣꯠ ꯈꯣꯝꯕ ꯑꯁꯤ ꯃꯩꯇꯩ ꯀꯦꯟꯗꯤꯗꯦꯠ ꯑꯃꯒꯤ ꯃꯥꯌꯣꯛꯇꯅꯤ꯫ ꯑꯁꯥꯝꯒꯤ ꯃꯩꯇꯩꯁꯤꯡꯅ ꯃꯍꯥꯛꯅ ꯇꯧꯒꯗꯧꯔꯤꯕ ꯊꯧꯗꯣꯛ ꯑꯁꯤ ꯃꯩꯇꯩ ꯑꯃꯅ ꯃꯩꯇꯩ ꯑꯃꯒꯤ ꯃꯥꯌꯣꯛꯇ ꯚꯣꯠ ꯈꯣꯝꯕ ꯂꯥꯛꯀꯗꯧꯕꯅꯤ ꯍꯥꯏꯕꯁꯤ ꯌꯥꯝꯅ ꯀ꯭ꯂꯤꯌꯔ, ꯀ꯭ꯔꯤꯁꯇꯜ ꯀ꯭ꯂꯤꯌꯔ ꯑꯣꯏꯅ ꯎꯕ ꯐꯪꯉꯤ꯫ ꯃꯔꯝ ꯑꯗꯨꯅ ꯑꯁꯥꯝꯒꯤ ꯃꯩꯇꯩꯁꯤꯡꯅ ꯃꯅꯤꯄꯨꯔꯒꯤ CM ꯈꯦꯝꯆꯥꯟꯗ ꯑꯃꯨꯛ ꯔꯤꯀꯟꯁꯤꯗꯔ ꯇꯧꯕꯤꯅꯕ, ꯃꯍꯥꯛꯅ ꯊꯥꯡꯒꯗꯧꯔꯤꯕ ꯈꯣꯡꯊꯥꯡ ꯑꯁꯤꯗ ꯑꯃꯨꯛꯇꯪꯒ ꯍꯟꯅ ꯈꯟꯊꯕꯤꯅꯕ ꯃꯌꯥꯝꯅ ꯅꯣꯜꯂꯨꯛꯆꯔꯤ꯫ ꯑꯁꯥꯝꯗ ꯆꯥꯎꯔꯥꯛꯄ ꯃꯤ ꯂꯥꯈ 6 ꯍꯦꯟꯅ ꯂꯩ꯫ ꯃꯁꯤ ꯄꯣꯂꯤꯇꯤꯀꯦꯜ ꯀ꯭ꯂꯦꯝꯅꯤ꯫ ꯃꯅꯤꯄꯨꯔꯒꯤ half of the population, Meitei ꯄꯣꯄꯨꯂꯦꯁꯟꯅꯤ ꯑꯁꯥꯝꯗ ꯂꯩꯔꯤꯕꯁꯤ꯫ ꯂꯈꯤꯄꯨꯔ ꯍꯥꯏꯔꯤꯕ ꯀꯣꯟꯁꯇꯤꯇ꯭ꯌꯨꯑꯦꯟꯁꯤ ꯑꯁꯤ ꯑꯁꯥꯝꯗ ꯃꯩꯇꯩꯁꯤꯡꯒꯤ ꯀꯣꯟꯁꯇꯤꯇ꯭ꯌꯨꯑꯦꯟꯁꯤꯅꯤ ꯍꯥꯏꯅ ꯄꯔꯁꯦꯞꯁꯟ ꯑꯃ ꯊꯝꯅꯩ꯫ ꯃꯃꯥꯡꯉꯩꯗ ꯃꯐꯝ ꯑꯁꯤꯗꯒꯤ ꯃꯩꯇꯩ ꯑꯍꯨꯝ ꯑꯃꯁꯨ ꯑꯩꯈꯣꯏ MLA ꯑꯣꯏꯅ, ꯔꯤꯄ꯭ꯔꯖꯦꯟꯇꯦꯇꯤꯚ ꯑꯣꯏꯅ ꯗꯤꯁꯄꯨꯔ ꯑꯦꯁꯦꯝꯕ꯭ꯂꯤ ꯃꯅꯨꯡꯗ 126 ꯑꯣꯐ the ꯗꯤꯁꯄꯨꯔꯒꯤ MLAꯁꯤꯡ ꯑꯗꯨꯒꯤ ꯃꯅꯨꯡ ꯃꯔꯛꯇ ꯃꯩꯇꯩꯅ ꯔꯤꯄ꯭ꯔꯖꯦꯟꯇꯦꯁꯟ ꯇꯧꯈ꯭ꯔꯕꯅꯤ꯫ ꯑꯍꯥꯟꯕꯗ ꯑꯩꯈꯣꯏꯒꯤ ꯑꯣꯖꯥ ꯃꯦꯔꯥꯆꯥꯎꯕ ꯂꯩꯈꯤꯗ꯭ꯔꯕ, ꯑꯅꯤꯁꯨꯕꯗ ꯑꯣꯖꯥ ꯁꯨꯚꯪꯀꯔ, ꯑꯗꯨꯗꯒꯤꯗꯤ ꯑꯣꯖꯥ ꯀꯨꯇꯨꯕ꯫ ꯑꯗꯣ ꯉꯁꯤ ꯈ꯭ꯋꯥꯏꯗꯒꯤ ꯃꯌꯥꯝꯅ, ꯃꯅꯤꯄꯨꯔꯒꯤ ꯃꯤ ꯃꯌꯥꯝꯅꯁꯨ ꯍꯔꯥꯎ ꯇꯌꯥꯝꯅꯒꯗꯕꯅꯤ꯫ ꯑꯁꯥꯝꯗ ꯃꯩꯇꯩ ꯃꯆꯥ ꯑꯃ ꯃꯐꯝ ꯑꯁꯤꯗꯒꯤ, ꯂꯈꯤꯄꯨꯔ ꯍꯥꯏꯔꯤꯕ ꯀꯣꯟꯁꯇꯤꯇ꯭ꯌꯨꯑꯦꯟꯁꯤ ꯑꯁꯤꯗꯒꯤ ꯃꯩꯇꯩ ꯃꯆꯥ ꯑꯃ ꯃꯤꯔꯦꯞ ꯑꯣꯏꯅ ꯆꯣꯡꯊꯣꯔꯛꯂꯤ ꯅꯦꯁꯅꯦꯜ ꯄꯥꯔꯇꯤꯗꯒꯤ, ꯑꯥꯐꯇꯔ 53 ꯌꯔꯁ꯫ ꯃꯁꯤ ꯑꯁꯥꯝ, ꯇ꯭ꯔꯤꯄꯨꯔꯥ, ꯃꯅꯤꯄꯨꯔ ꯃꯩꯇꯩꯁꯤꯡꯅ ꯊꯃꯣꯏ ꯆꯥꯎꯊꯣꯛꯀꯗꯕꯅꯤ꯫ ꯑꯗꯨꯕꯨ ꯃꯅꯤꯄꯨꯔꯗꯒꯤ CM ꯈꯦꯝꯆꯥꯟꯅ ꯂꯧꯔꯛꯏꯕ ꯊꯧꯗꯥꯡ ꯑꯁꯤ ꯃꯩꯇꯩ ꯑꯃꯅ ꯃꯩꯇꯩ ꯑꯃꯒꯤ ꯃꯥꯌꯣꯛꯇ ꯂꯦꯞꯄꯅꯤ ꯍꯥꯏꯅ ꯑꯁꯥꯝꯒꯤ ꯃꯩꯇꯩꯁꯤꯡꯅ ꯃꯁꯤ ꯂꯧꯅꯩ꯫ ꯑꯩ ꯑꯁꯥꯝꯒꯤ ꯃꯩꯇꯩꯁꯤꯡꯒꯤ ꯃꯥꯏꯀꯩꯗꯒꯤ ꯑꯣꯖꯥ ꯈꯦꯝꯆꯥꯟꯗ, ꯃꯅꯤꯄꯨꯔꯒꯤ ꯆꯤꯐ ꯃꯤꯅꯤꯁꯇꯔꯗ ꯋꯥꯐꯝ ꯑꯃꯈꯛ ꯍꯥꯏꯖꯒꯦ꯫ Mayhem of the Manipur, 3rd May 2023ꯒꯤ ꯊꯧꯗꯣꯛ ꯑꯗꯣ, ꯑꯗꯨꯗ ꯑꯁꯥꯝꯒꯤ ꯃꯩꯇꯩꯁꯤꯡꯅ ꯌꯥꯝꯅ ꯆꯥꯎꯅ ꯁꯦꯟꯐꯝꯗꯒꯤ, ꯂꯩꯖꯕ ꯄꯣꯠꯁꯤꯡꯗꯒꯤ ꯄꯣꯂꯤꯇꯤꯀꯦꯜꯂꯤ ꯌꯥꯝꯅ ꯃꯇꯦꯡ ꯄꯥꯡꯈꯤꯕꯅꯤ꯫ ꯃꯤꯖꯣꯔꯥꯝꯗ ꯃꯩꯇꯩꯁꯤꯡꯒꯤ, ꯃꯅꯤꯄꯨꯔꯒꯤ ꯃꯩꯇꯩꯁꯤꯡꯒꯤ ꯃꯥꯌꯣꯛꯇ ꯂꯧꯔꯛꯄ ꯐꯤꯔꯦꯞ ꯑꯗꯨꯗ ꯑꯁꯥꯝꯒꯤ ꯃꯩꯇꯩ ꯑꯃꯗꯤ ꯇ꯭ꯔꯤꯄꯨꯔꯥꯒꯤ ꯃꯩꯇꯩꯅ ꯃꯤꯖꯣꯔꯥꯝꯒꯤ ꯂꯝꯕꯤ ꯊꯤꯡꯒꯅꯤ ꯍꯥꯏꯕꯗꯒꯤ ꯃꯤꯖꯣꯔꯥꯝꯒꯤ ꯃꯤꯑꯣꯏꯁꯤꯡ ꯑꯗꯨꯅ ꯃꯅꯤꯄꯨꯔꯒꯤ ꯃꯩꯇꯩꯁꯤꯡꯗ ꯑꯦꯛꯁꯟ ꯂꯧꯈꯠꯈꯤꯗꯕꯅꯤ꯫ ꯃꯁꯤ ꯃꯅꯤꯄꯨꯔꯒꯤ ꯃꯤꯌꯥꯝꯅ ꯃꯁꯤ ꯃꯇꯤꯛ ꯆꯥꯅ ꯈꯪꯕꯤꯒꯗꯕꯅꯤ꯫ ꯀꯔꯤꯒꯨꯝꯕ ꯑꯣꯖꯥ ꯈꯦꯝꯆꯥꯟꯅ ꯁꯨꯃꯥꯏꯅ ꯑꯩꯈꯣꯏꯅ ꯑꯄꯤꯜ ꯇꯧꯔꯤꯕꯁꯤꯗ ꯑꯃꯨꯛ ꯍꯦꯟꯖꯜꯂꯛꯄ ꯇꯥꯔꯒꯗꯤ ꯑꯩꯈꯣꯏ ꯌꯥꯝꯅ ꯑꯩꯈꯣꯏ ꯃꯁꯦꯟꯗ ꯅꯨꯡꯉꯥꯏꯅꯗꯕ ꯁꯤꯜꯚꯔ ꯂꯥꯏꯅꯤꯡ ꯑꯃ ꯊꯣꯔꯛꯀꯅꯤ꯫ ꯃꯁꯤ ꯄ꯭ꯔꯤꯀꯣꯁꯅꯔꯤ ꯃꯦꯖꯔꯅꯤ꯫ ꯑꯩꯅ ꯑꯣꯖꯥ ꯈꯦꯝꯆꯥꯟꯗ, ꯃꯅꯤꯄꯨꯔꯒꯤ CMꯗ ꯑꯩꯅ ꯑꯄꯤꯜ ꯇꯧꯖꯔꯤꯕꯁꯤ ꯑꯩ ꯏꯇꯣꯝꯇꯒꯤ ꯅꯠꯇꯦ, ꯃꯁꯤ ꯑꯁꯥꯝꯒꯤ ꯑꯃꯗꯤ ꯃꯄꯥꯟ ꯃꯅꯤꯄꯨꯔ, ꯇ꯭ꯔꯤꯄꯨꯔꯥ, ꯑꯁꯥꯝ, ꯃꯦꯘꯥꯂꯌ, ꯃꯤꯖꯣꯔꯥꯝ ꯑꯃꯗꯤ ꯅꯥꯒꯥꯂꯦꯟꯗ ꯃꯄꯥꯟꯗ ꯇꯥꯔꯤꯕ ꯃꯩꯇꯩꯁꯤꯡꯒꯤ ꯏꯃꯣꯁꯟ ꯑꯃꯅꯤ ꯍꯥꯏꯅ ꯂꯧꯕꯤꯌꯨ꯫ ꯃꯁꯤ ꯂꯥꯏꯅ ꯂꯧꯕꯤꯅꯨ꯫